ꯏꯟꯗꯤꯌꯟ ꯑꯥꯔꯃꯤꯒꯤ ꯆꯤꯐ ꯖꯦꯅꯔꯦꯜ ꯎꯄꯦꯟꯗ꯭ꯔ ꯗ꯭ꯋꯤꯕꯦꯗꯤꯅ ꯃꯅꯤꯄꯨꯔꯒꯤ ꯏꯔꯥꯡꯒꯤ ꯃꯇꯥꯡꯗ ꯐꯣꯡꯗꯣꯛꯈꯤꯕ ꯋꯥꯐꯝꯁꯤꯡ ꯑꯗꯨ ꯑꯔꯥꯟꯕ, ꯁꯦꯝꯖꯤꯟ ꯁꯥꯖꯤꯟꯕ ꯑꯃꯗꯤ ꯂꯧꯇꯨꯅꯕ ꯋꯥꯐꯝꯅꯤ ꯍꯥꯏꯅ ꯀꯣꯀꯣꯃꯤꯅ ꯃꯔꯥꯜ ꯁꯤꯈ꯭ꯔꯦ꯫ ꯑꯥꯔꯃꯤ ꯆꯤꯐ ꯑꯗꯨꯅ ꯐꯣꯡꯗꯣꯛꯈꯤꯕ ꯋꯥꯐꯝꯁꯤꯡ ꯑꯗꯨꯕꯨ ꯌꯥꯅꯤꯡꯗꯕ ꯐꯣꯡꯗꯣꯛꯇꯨꯅ ꯍꯌꯦꯡ ꯅꯨꯃꯤꯗꯥꯡ ꯄꯨꯡ 8 ꯇꯥꯕ ꯃꯇꯝꯗ ꯃꯤꯌꯥꯝꯅ ꯈꯨꯠꯇ ꯃꯩꯔꯥ ꯄꯥꯏꯗꯨꯅ ꯈꯣꯜꯂꯥꯎ ꯂꯥꯎꯕꯒꯤ ꯈꯣꯡꯖꯪ ꯆꯪꯁꯤꯟꯕꯤꯌꯨ ꯍꯥꯏꯅ ꯀꯃꯤꯇꯤ ꯑꯁꯤꯅ ꯑꯥꯄꯤꯜ ꯇꯧꯔꯛꯂꯤ꯫ ꯉꯁꯤ ꯂꯝꯐꯦꯟꯗ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯂꯨꯞ ꯑꯁꯤꯒꯤ ꯀꯣꯑꯣꯔꯗꯤꯅꯦꯇꯔ Th ꯁꯣꯃꯔꯦꯟꯗ꯭ꯔꯣꯅ ꯍꯥꯏ, ꯃꯅꯤꯄꯨꯔꯗ ꯆꯪꯂꯛꯈꯤ ꯍꯥꯏꯔꯤꯕ ꯃꯤꯇꯣꯞꯁꯤꯡ ꯑꯁꯤ ꯈꯨꯠꯂꯥꯏ ꯄꯥꯏꯕ ꯅꯠꯇꯦ, ꯃ꯭ꯌꯥꯟꯃꯥꯔꯒꯤ ꯏꯔꯥꯡꯅ ꯃꯔꯝ ꯑꯣꯏꯗꯨꯅ ꯆꯪꯂꯛꯄ ꯃꯤꯆꯝꯅꯤ ꯍꯥꯏꯅ ꯑꯥꯔꯃꯤ ꯆꯤꯐ ꯑꯗꯨꯅ ꯐꯣꯡꯗꯣꯛꯈꯤꯕ ꯋꯥꯐꯝ ꯑꯗꯨ ꯁꯦꯝꯖꯤꯟ ꯁꯥꯖꯤꯟꯕ ꯋꯥꯐꯝꯅꯤ꯫ ꯃꯁꯤꯒꯤꯁꯨ ꯃꯊꯛꯇ ꯀꯨꯀꯤꯁꯤꯡꯅ ꯗ꯭ꯔꯣꯟ ꯁꯤꯖꯤꯟꯅꯗꯨꯅ ꯕꯣꯝ ꯊꯥꯗꯕ ꯑꯃꯗꯤ ꯃꯤꯁꯥꯏꯜ ꯁꯤꯖꯤꯟꯅꯈꯤꯕ ꯂꯩꯇꯦ ꯍꯥꯏꯅ ꯐꯣꯡꯗꯣꯛꯈꯤꯕ ꯑꯁꯤ ꯂꯥꯏꯕꯛ ꯊꯤꯕꯅꯤ ꯍꯥꯏꯈꯤ꯫ ꯃꯍꯥꯛꯅ ꯍꯥꯏ, ꯀꯨꯀꯤ ꯈꯨꯠꯂꯥꯏ ꯄꯥꯏꯕꯁꯤꯡꯅ ꯗ꯭ꯔꯣꯟꯗꯒꯤ ꯕꯣꯝ ꯊꯥꯗꯕ ꯑꯃꯗꯤ ꯑꯔꯥꯞꯄ ꯃꯐꯝ ꯌꯧꯕ ꯉꯝꯕ ꯔꯣꯀꯦꯠꯁꯤꯡ ꯀꯥꯞꯁꯤꯟꯗꯨꯅ ꯑꯁꯤ ꯑꯅꯥ ꯅꯪꯈ꯭ꯔꯦ ꯍꯥꯏꯕ ꯋꯥꯐꯝ ꯑꯁꯤ ꯃꯅꯤꯄꯨꯔꯒꯤ DGP ꯑꯃꯗꯤ ꯁꯦꯀ꯭ꯌꯨꯔꯤꯇꯤ ꯑꯦꯗꯚꯥꯏꯖꯔꯅ ꯐꯣꯡꯗꯣꯛꯈꯤꯕ ꯂꯩꯈ꯭ꯔꯕꯅꯤ꯫ ꯑꯁꯤꯒꯨꯝꯕ ꯋꯥꯐꯝ ꯑꯁꯤꯕꯨ ꯑꯥꯔꯃꯤ ꯆꯤꯐ ꯖꯦꯅꯔꯦꯜ ꯎꯄꯦꯟꯗ꯭ꯔ ꯗ꯭ꯋꯤꯕꯦꯗꯤꯅ ꯑꯔꯥꯟꯕ, ꯁꯦꯝꯖꯤꯟ ꯁꯥꯖꯤꯟꯕ ꯋꯥꯐꯝꯅꯤ ꯍꯥꯏꯔꯛꯂꯤꯕ ꯑꯁꯤ ꯃꯅꯤꯄꯨꯔ ꯂꯩꯉꯥꯛ, DGP ꯑꯃꯗꯤ ꯁꯦꯀ꯭ꯌꯨꯔꯤꯇꯤ ꯑꯦꯗꯚꯥꯏꯖꯔꯅ ꯀꯔꯤꯒꯤ ꯇꯨꯃꯤꯟꯅ ꯂꯩꯁꯤꯜꯂꯤꯕꯅꯣ ꯍꯥꯏꯕ ꯋꯥꯍꯪꯁꯨ ꯁꯣꯃꯔꯦꯟꯗ꯭ꯔꯣꯅ ꯍꯪꯈꯤ꯫ ꯂꯣꯏꯅꯅ ꯖꯦꯅꯔꯦꯜ ꯎꯄꯦꯟꯗ꯭ꯔ ꯗ꯭ꯋꯤꯕꯦꯗꯤꯅ ꯐꯣꯡꯗꯣꯛꯈꯤꯕ ꯋꯥꯐꯝ ꯑꯗꯨ ꯑꯥꯔꯃꯤ ꯆꯤꯐ ꯑꯃ ꯑꯣꯏꯕꯒꯤ ꯋꯥꯉꯥꯡ ꯅꯠꯇꯦ, ꯍꯣꯝ ꯃꯤꯅꯤꯁꯇꯔ ꯑꯃꯗꯤ ꯗꯤꯐꯦꯟꯁ ꯃꯤꯅꯤꯁꯇꯔꯒꯤ ꯃꯔꯛꯇ ꯂꯧꯇꯨꯅꯔꯒ ꯍꯥꯏꯍꯟꯕ ꯑꯣꯏꯒꯅꯤ ꯍꯥꯏꯕꯁꯤ ꯍꯥꯏꯃꯟꯕ ꯊꯣꯛꯂꯣꯏ ꯍꯥꯏꯅꯁꯨ ꯀꯣꯑꯣꯔꯗꯤꯅꯦꯇꯔ ꯑꯁꯤꯅ ꯃꯈꯥ ꯇꯥꯈꯤ꯫ ꯅꯥꯀꯜ ꯑꯃꯔꯣꯝꯗ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯌꯨꯅꯥꯏꯇꯦꯗ ꯅꯦꯁꯟꯗ ꯄꯨꯈꯠꯐꯝ ꯊꯣꯛꯇꯦ ꯍꯥꯏꯅ ꯑꯥꯔꯃꯤ ꯆꯤꯐ ꯑꯁꯤꯅ ꯐꯣꯡꯗꯣꯛꯈꯤꯕ ꯋꯥꯐꯝ ꯑꯁꯤ ꯃꯃꯥꯡꯗꯁꯨ ꯑꯁꯥꯝ ꯔꯥꯏꯐꯜꯁꯀꯤ DG ꯑꯣꯏꯔꯝꯕ ꯂꯨꯇꯦꯅꯦꯟꯠ ꯖꯦꯅꯔꯦꯜ PC ꯅꯦꯔ ꯑꯃꯁꯨꯡ ꯂꯨꯇꯦꯅꯦꯟꯠ ꯖꯦꯅꯔꯦꯜ R ꯔꯣꯏ ꯑꯅꯤꯃꯛꯅꯁꯨ ꯐꯣꯡꯗꯣꯛꯈꯤꯕ ꯂꯩꯈ꯭ꯔꯦ꯫ ꯃꯁꯤꯅ ꯇꯥꯛꯂꯤꯕꯗꯤ ꯏꯟꯗꯤꯌꯥꯅ ꯃꯅꯤꯄꯨꯔ ꯊꯨꯒꯥꯏꯅꯅꯕ ꯍꯣꯠꯅꯔꯦ ꯍꯥꯏꯅ ꯄꯨꯈꯠꯂꯛꯄ ꯋꯥꯐꯝꯁꯤꯡꯗꯒꯤ ꯉꯥꯛꯊꯣꯛꯆꯍꯧꯅꯅꯕ ꯍꯣꯠꯅꯔꯛꯄꯗ ꯌꯨꯝꯐꯝ ꯌꯥꯎꯗꯕ ꯋꯥꯐꯝꯁꯤꯡ ꯑꯁꯤ ꯐꯣꯡꯗꯣꯔꯛꯄꯅꯤ ꯍꯥꯏꯅ ꯂꯧꯏ ꯍꯥꯏꯅꯁꯨ ꯐꯣꯡꯗꯣꯛꯈꯤ꯫ ꯍꯌꯦꯡ ꯆꯪꯁꯤꯟꯒꯗꯧꯔꯤꯕ ꯈꯣꯡꯖꯪ ꯑꯁꯤꯗ Stop India Proxy War Against Meitei, Stop India Policy of Obliterating Meitei, Stop Divide and Rule Policy, Go Back Central Security Force, We Will Defend Our Motherland, General Dwivedi Down Down ꯍꯥꯏꯕꯅꯆꯤꯡꯕ ꯈꯣꯜꯂꯥꯎꯁꯤꯡ ꯂꯥꯎꯃꯤꯟꯅꯁꯤ ꯍꯥꯏꯅ ꯀꯣꯀꯣꯃꯤꯒꯤ ꯀꯣꯑꯣꯔꯗꯤꯅꯦꯇꯔꯅ ꯑꯥꯄꯤꯜ ꯇꯧꯔꯛꯂꯤ꯫ ꯃꯅꯤꯄꯨꯔꯒꯤ ꯈꯨꯟꯅꯥꯏꯁꯤ, ꯃꯤꯌꯥꯝꯁꯤ ꯏꯟꯗꯤꯌꯥ ꯏꯟꯗꯤꯌꯥ ꯂꯩꯉꯥꯛꯅ ꯏꯟꯗꯤꯌꯥꯟ ꯑꯣꯏꯅ ꯎꯕ ꯉꯝꯗꯕꯒꯤ ꯃꯆꯠ ꯑꯃ ꯑꯗꯨꯝ ꯍꯧꯖꯤꯛꯐꯥꯎ ꯆꯠꯊꯗꯨꯅ ꯂꯥꯛꯏ꯫ ꯁ꯭ꯇꯦꯠ ꯑꯁꯤ ꯍꯧꯖꯤꯛꯁꯨ ꯇꯣꯉꯥꯟꯕ ꯂꯥꯜꯂꯣꯡ ꯀꯌꯥ ꯁꯤꯖꯤꯟꯅꯔꯒ ꯑꯩꯈꯣꯏꯒꯤ ꯃꯤꯌꯥꯝꯁꯤꯕꯨ ꯑꯁꯨꯛꯀꯤ ꯃꯇꯤꯛ ꯋꯥꯍꯟꯗꯨꯅ ꯂꯩ꯫ ꯃꯁꯤꯗ ꯃꯤꯌꯥꯝꯁꯤ ꯍꯧꯖꯤꯛ ꯈꯥꯡꯕ ꯉꯝꯕꯒꯤ ꯄꯥꯡꯒꯜꯗꯨ ꯂꯩꯔꯛꯇꯕꯗꯧꯅ ꯇꯧꯏ꯫ ꯍꯥꯏꯕꯗꯤ ꯇꯣꯉꯥꯟ ꯇꯣꯉꯥꯟꯕ ꯂꯥꯜꯂꯣꯡ ꯀꯌꯥ ꯁꯤꯖꯤꯟꯅꯔꯒ ꯆꯠꯊꯔꯛꯄ ꯂꯥꯜꯂꯣꯡꯅꯤ ꯍꯥꯏꯇꯥꯔꯦ ꯃꯈꯣꯏꯒꯤꯁꯦ꯫ ꯈ꯭ꯋꯥꯏꯗꯒꯤ ꯑꯩꯈꯣꯏꯒꯤ ꯂꯥꯟꯃꯤꯒꯤ ꯑꯆꯧꯕ ꯊꯧꯗꯥꯡ ꯂꯧꯔꯤꯕ ꯖꯦꯅꯦꯔꯦꯜ ꯑꯃꯅ ꯑꯩꯈꯣꯏꯒꯤ ꯄꯣꯂꯤꯇꯤꯛꯁꯤꯌꯥꯟ ꯃꯌꯥꯝꯅ ꯑꯩꯈꯣꯏ ꯄꯉꯥꯡ ꯉꯥꯡꯕ ꯄꯥꯏ ꯍꯥꯏꯕꯗꯨꯒꯤ ꯃꯇꯧ ꯂꯧꯔꯒ ꯃꯥꯅ ꯊꯣꯛꯏꯕ ꯊꯧꯗꯣꯛꯁꯤ ꯑꯔꯥꯟꯕ ꯃꯑꯣꯡ ꯍꯥꯏꯔꯛꯄꯁꯤꯅ ꯌꯥꯝꯅ ꯂꯥꯏꯕꯛ ꯊꯤꯕꯗꯤ꯫ ꯍꯧꯖꯤꯛꯁꯤ ꯑꯩꯈꯣꯏꯒꯤ ꯍꯣꯝ ꯃꯤꯅꯤꯁꯇꯔ ꯑꯗꯒꯤ ꯗꯤꯐꯦꯟꯁ ꯃꯤꯅꯤꯁꯇꯔ ꯆꯨꯡꯁꯤꯟꯅꯔꯒ ꯆꯠꯊꯔꯛꯄ ꯑꯣꯏꯔꯝꯅꯤ ꯍꯥꯏꯕꯁꯤ ꯌꯥꯝꯅ ꯅꯣꯡꯃꯗ ꯃꯌꯦꯛ ꯁꯦꯡꯂꯤ꯫